ꯍꯧꯒꯠꯂꯦ꯫ ꯍꯧꯖꯤꯛ ꯀꯅꯥ? ꯕꯍꯨꯅꯤ, ꯐ꯭ꯔꯣꯛ ꯁꯦꯠꯂꯒ, ꯀꯩ ꯍꯥꯏ? ꯃꯌꯥꯝ, ꯑꯩꯒꯤꯁꯦ ꯁ꯭ꯄꯣꯟꯁꯔ ꯇꯧꯕꯩꯅꯦ ꯑꯩꯅ ꯁꯦꯠꯆꯔꯤꯕ ꯐꯤꯁꯦ꯫ ꯑꯇꯩ ꯑꯇꯩ ꯐꯖꯗ꯭ꯔꯁꯨ ꯍꯨ ꯆꯥꯕꯩꯅꯦ ꯃꯌꯥꯝ꯫ ꯃꯌꯥꯝꯁꯨ ꯍꯨ ꯆꯥꯕꯤꯌꯨ ꯚꯥꯏ꯫ ꯍꯨ ꯆꯥꯕꯤꯌꯣ ꯇꯣꯏ ꯇꯣꯏꯅ꯫ ꯆ꯭ꯋꯤꯡꯒꯝꯁꯦ ꯕꯁꯅꯥ impossible. Last makeup class. Last makeup ꯈꯦꯠꯅꯗ꯭ꯔꯤꯁꯦ ꯃꯌꯥꯝꯁꯦ꯫ ꯇꯧꯔꯤꯁꯦ ꯌꯦꯡꯉꯨꯁꯦ꯫ Hello everyone, welcome back to my channel. ꯃꯌꯥꯝ, ꯑꯩꯁꯦ ꯌꯨꯝꯗ ꯊꯣꯛꯂꯛ, ꯌꯨꯝꯗ ꯚꯤꯗꯤꯑꯣ ꯂꯧꯕ ꯀꯥꯎꯔꯦ꯫ ꯊꯣꯛꯂꯛꯑꯒ ꯀꯥꯞꯄꯤꯅꯦ꯫ ꯍꯧꯖꯤꯛ ꯂꯣꯏꯅ ꯀꯨꯞꯁꯟ ꯂꯣꯏꯔꯦ, ꯒꯥꯔꯤ ꯊꯧꯗꯣꯔꯒ꯫ ꯑꯩꯈꯣꯏꯁꯦ ꯉꯁꯤ ꯕꯅꯥ ꯆꯥꯟꯅꯗꯣꯏꯅꯦꯕ, ꯑꯩꯈꯣꯏ ꯃꯦꯀꯞ ꯀ꯭ꯂꯥꯁ ꯂꯣꯏꯔꯝꯗꯥꯏꯒꯤ꯫ ꯑꯗꯣ ꯍꯧꯖꯤꯛ ꯆꯠꯂꯦ, ꯊꯦꯡꯕꯅ ꯂꯣꯏꯔꯦ꯫ ꯂꯣꯏꯔꯦ ꯃꯌꯥꯝ, ꯑꯩ ꯌꯧꯍꯧꯔꯒ ꯆꯤꯡꯍꯜꯂꯛꯑꯒꯦ꯫ ꯑꯩ ꯂꯣꯏꯁꯤꯟ ꯂꯣꯏꯔꯦ, ꯀꯥꯞꯀꯦ ꯈꯟꯖꯔꯝꯕꯅꯦ, ꯑꯗꯣ ꯅꯪꯗꯦ, ꯊꯣꯛꯂꯛꯑꯒ ꯊꯣꯡꯒꯥꯟꯗꯩ ꯀꯥꯞꯄꯤꯅꯦ꯫ ꯑꯩꯒꯤ ꯐꯤꯕꯝꯁꯤꯁꯦ ꯌꯦꯡꯉꯨ꯫ ꯃꯈꯥꯁꯦ ꯐꯅꯦꯛ ꯁꯦꯠꯂ ꯊꯣꯛꯎꯗꯣꯏꯅꯤ꯫ ꯃꯌꯥꯝ, ꯑꯩꯈꯣꯏ ꯌꯧꯔꯦ꯫ ꯍꯦꯟꯊꯣꯏ ꯌꯨꯝꯗꯅꯦꯕ ꯆꯥꯟꯅꯗꯣꯏꯁꯦ꯫ ꯎꯠꯂꯛꯇꯦ, ꯎꯠꯂꯛꯇꯦ꯫ ꯑꯃꯨꯛ ꯃꯣꯏꯅ ꯊꯦꯡꯉꯦ, ꯊꯦꯡꯉꯦꯅ ꯑꯩꯁꯦ ꯒꯥꯔꯤꯁꯦ ꯇꯞ ꯇꯥꯏ ꯀꯟꯅ ꯊꯧꯍꯜꯂꯒ ꯀꯅꯥꯝ ꯂꯥꯛꯑꯝꯗꯕꯩ ꯋꯥꯅꯤꯀꯣ꯫ ꯑꯩ ꯀꯩꯅꯣꯗ ꯄꯨꯔꯛꯑꯣ, ꯁꯨꯝꯇꯥ ꯄꯨꯔꯛꯑꯣ ꯍꯥꯏꯒꯦ, ꯑꯩ ꯄꯨꯔꯛꯑꯣ꯫ ꯍꯧꯖꯤꯛ ꯃꯤ ꯌꯥꯝ ꯂꯥꯛꯅꯗ꯭ꯔꯤ, ꯃꯤ ꯂꯥꯛꯑꯒ ꯑꯃꯨꯛ ꯆꯦꯟꯈꯠꯂꯛꯑꯒꯦ꯫ ꯁꯣꯅꯥꯂꯤ ꯂꯥꯛꯑꯦ, ꯁꯣꯅꯥꯂꯤꯁꯤꯒ ꯂꯩꯔꯦ, ꯃꯥ ꯀꯦꯔꯤ ꯃꯥ꯫ ꯍꯤꯟꯖꯥꯡ ꯁꯦꯝꯃꯝꯃꯦ, ꯍꯦꯟꯊꯣꯏꯅ ꯁꯦꯝ ꯂꯣꯏꯔꯝꯃꯦ꯫ ꯑꯩꯈꯣꯏ ꯍꯧꯖꯤꯛ ꯈꯔ ꯁꯦꯝꯒꯠꯂꯒꯦ ꯃꯤ ꯂꯥꯛꯅꯗ꯭ꯔꯤꯉꯩꯗ꯫ ꯍꯜꯂꯣ꯫ ꯁꯤꯒ ꯉꯥ ꯂꯩꯔꯦ꯫ ꯁꯤ ꯆꯤꯀꯦꯟ ꯆꯥꯗꯕ ꯃꯤꯒꯤ ꯉꯥꯅꯦꯕ꯫ ꯁꯤ ꯆꯥꯝꯒꯦ ꯉꯥꯁꯦ ꯑꯃꯨꯛ꯫ ꯉꯥ ꯉꯧꯕ ꯍꯧꯒꯠꯂꯦ꯫ ꯍꯧꯖꯤꯛ ꯀꯅꯥ, ꯃꯤꯁꯨ ꯂꯥꯛꯅꯗ꯭ꯔꯤ ꯌꯦꯡꯉꯨ, ꯉꯥ ꯉꯧꯕ ꯍꯧꯒꯠꯂꯦ꯫ ꯆꯦꯡ ꯐꯥꯎ ꯄꯨꯔꯛꯇ꯭ꯔꯤ ꯑꯩꯈꯣꯏ꯫ ꯁꯤꯗꯅ ꯃꯣꯏ ꯎꯍꯟꯗꯦ, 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 ꯎꯍꯟꯗꯦ꯫ ꯁꯤ ꯂꯣꯏ, ꯍꯤꯟꯖꯥꯡ ꯁꯦꯝ ꯂꯣꯏꯁꯤꯜꯂꯦ꯫ ꯑꯩꯈꯣꯏ ꯆꯦꯡ ꯂꯥꯛꯇ꯭ꯔꯤ꯫ ꯆꯦꯡ ꯂꯥꯛꯇ꯭ꯔꯤ, ꯆꯤꯀꯦꯟ ꯂꯥꯛꯇ꯭ꯔꯤ꯫ ꯍꯤꯟꯖꯥꯡ ꯁꯦꯝ ꯂꯣꯏꯔꯦ꯫ ꯉꯥꯁꯨ ꯉꯧꯕ ꯂꯣꯏꯗꯣꯔꯦ꯫ ꯀꯩꯅꯣ ꯁꯦ? ꯑꯝꯇ ꯐ꯭ꯔꯤꯖ ꯍꯥꯞꯆꯤꯜꯂꯨꯅꯦ, ꯁ꯭ꯄ꯭ꯔꯥꯏꯠꯇꯣ꯫ ꯀꯩ ꯀꯩꯅꯣ? ꯆꯦꯡ, ꯑꯣ, ꯆꯦꯡ ꯌꯥꯎꯔꯦ꯫ ꯑꯝꯇ ꯐ꯭ꯔꯤꯖ ꯍꯥꯞꯆꯤꯜꯂꯨꯅꯦ꯫ ꯆꯦ ꯁꯣꯅꯥꯂꯤꯗ ꯄꯤꯁꯜꯂꯤꯔꯥ? ꯁꯤ ꯍꯧꯖꯤꯛꯀ ꯆꯦꯡ ꯄꯨꯔꯛꯏꯁꯦ ꯄꯨꯡ 11 ꯇꯥꯔꯒ ꯆꯦꯡ ꯄꯨꯔꯛꯏ꯫ ꯆꯦ ꯁꯣꯅꯥꯂꯤ! ꯅꯪ ꯑꯦꯛꯖꯥꯝ ꯊꯥꯗ꯭ꯔꯕꯣ? ꯑꯩꯈꯣꯏ ꯄꯨꯖꯥꯔꯤ ꯑꯩꯈꯣꯏꯁꯦ ꯕ꯭ꯂꯣꯛ ꯅꯝꯕꯐꯥꯎ ꯁꯪꯖꯗꯦ꯫ ꯃꯤꯒꯤ ꯕ꯭ꯂꯣꯛ ꯅꯝꯃ ꯅꯝꯃ ꯂꯥꯛꯑꯦ꯫ ꯉꯁꯥꯏ ꯑꯩꯅ ꯄꯨꯡ 12 ꯇꯥꯔ ꯂꯥꯛꯏꯕꯁꯦ꯫ ꯃꯥꯅ ꯄꯨꯖꯥꯔꯤ ꯁꯤꯜꯍꯟꯗ꯭ꯔꯣꯕꯅꯤ꯫ ꯀꯔꯤ 12ꯗꯤ ꯇꯥꯗ꯭ꯔꯤꯗꯣ ꯍꯥꯏꯅꯣ? 12ꯗꯤ ꯇꯥꯔꯤꯁꯦ꯫ 11ꯗꯨꯁꯨ ꯊꯦꯡꯃꯟꯗ꯭ꯔꯣ? ꯊꯦꯡꯃꯟꯗ꯭ꯔꯥ? ꯊꯦꯡꯗꯦ, ꯊꯦꯡꯗꯦ꯫ ꯑꯩꯈꯣꯏ ꯊꯕꯛ ꯇꯧꯔꯛꯏ ꯃꯌꯥꯝꯁꯤꯗꯤ ꯎꯕꯤꯗꯦꯕ ꯀꯅꯥꯝꯇ꯫ ꯃꯥꯅ ꯄꯨꯖꯥ ꯂꯣꯏꯁꯤꯟꯗ꯭ꯔꯕꯅꯦ ꯍꯧꯖꯤꯛ꯫ ꯑꯩ ꯂꯣꯏꯔꯦ꯫ ꯑꯩ ꯉꯥ ꯊꯥꯎ ꯊꯣꯡꯉ ꯂꯣꯏꯔꯦ ꯃꯃꯥꯏꯒꯁꯦ꯫ ꯉꯥ ꯉꯧꯕ ꯁꯨ ꯂꯣꯏꯔꯦ꯫ ꯁꯤꯁꯦ ꯂꯣꯏꯔꯦ꯫ ꯉꯥ ꯉꯧꯕꯗꯤ ꯂꯣꯏꯔꯦ꯫ ꯍꯧꯖꯤꯛ ꯁꯤꯗ ꯂꯩꯔꯦ꯫ ꯊꯣꯡꯉꯅꯤ, ꯊꯣꯡꯉꯅꯤ꯫ ꯑꯩꯈꯣꯏ ꯉꯥ, ꯆꯤꯀꯟ ꯆꯥꯗꯕ ꯀꯥꯡꯕꯨꯒꯤ꯫ ꯀꯩꯅꯣ, ꯆꯥꯛꯇꯣ ꯊꯥꯡꯒꯠꯈ꯭ꯔꯦ꯫ ꯍꯧꯖꯤꯛꯀ ꯆꯥꯛ ꯊꯥꯡꯒꯠꯈ꯭ꯔꯦ꯫ ꯉꯥꯡꯉꯤꯁꯦ ꯌꯦꯡꯉꯨ, ꯇꯧꯊꯣꯔꯛꯏꯁꯦ ꯌꯦꯡꯉꯨ꯫ ꯄꯨꯖꯥꯔꯤꯁꯦ ꯀꯅꯥꯅ ꯑꯣꯏꯗꯣꯏꯅꯣ? ꯍꯦꯟꯊꯣꯏꯕꯤꯅ꯫ ꯁꯣꯅꯥꯂꯤꯅꯔꯣ? ꯁꯤꯒ ꯍꯦꯟꯊꯣꯏꯅ ꯆꯤꯀꯟ ꯊꯣꯡꯈꯤꯗꯣꯔꯦ꯫ ꯑꯩ ꯆꯥꯛꯈꯨꯝ ꯆꯪꯉꯒꯦ, ꯉꯥ ꯌꯦꯡꯉꯨꯒꯦ꯫ ꯑꯩꯅ ꯁꯨꯖꯤꯇꯥꯗꯒꯤ ꯄꯣꯠ ꯑꯣꯔꯗꯔ ꯇꯧꯍꯟꯈꯤꯕꯅꯦꯕ, ꯑꯗꯨ ꯂꯥꯛꯑꯦ꯫ ꯃꯥ ꯉꯁꯤ ꯄꯨꯕꯤꯔꯛꯑꯦ꯫ ꯀꯔꯤꯅꯣ? ꯂꯤꯞꯁꯇꯤꯛꯀ ꯀꯩꯅꯣꯒ꯫ ꯌꯥꯝꯗꯦꯗ꯫ ꯍꯥꯡꯗꯣꯔꯛꯎꯅꯦ꯫ ꯁꯤ ꯍꯥꯡꯗꯣꯔꯛꯑꯣ꯫ ꯁꯤ ꯍꯥꯡꯗꯣꯔꯛꯑꯣ꯫ ꯂꯤꯞꯁꯇꯤꯛꯁꯦ ꯀꯩ ꯀꯂꯔꯅꯣ ꯁꯦ? ꯅꯪ ꯍꯥꯏꯕꯗꯨꯅꯤ꯫ ꯄꯤꯡ ꯀꯩ ꯍꯥꯏꯗꯣꯏꯅꯣ? ꯅ꯭ꯌꯨ꯫ ꯁꯤ ꯌꯦꯡꯒꯦ ꯀꯩ ꯀꯂꯔ ꯍꯣꯔꯦꯟ ꯊꯥꯔꯒꯦꯁꯦ꯫ ꯑꯗꯩ ꯑꯁꯤꯒ ꯇꯧꯔꯤꯅꯦꯕ꯫ ꯁꯤ ꯍꯣꯔꯦꯟ ꯃꯦꯀꯞ ꯇꯧꯕꯗ ꯁꯤꯁꯦ ꯌꯥꯎꯗ꯭ꯔꯗꯤ ꯅꯨꯡꯉꯥꯏꯇꯦꯕ꯫ ꯑꯗꯨꯒꯤ ꯁꯤ ꯑꯃ ꯇꯧꯔꯦ꯫ ꯁꯤ ꯇꯥꯈꯟꯕꯒꯤ ꯇꯧꯔꯤꯅꯦꯕ꯫ ꯑꯩꯈꯣꯏ ꯄꯨꯖꯥꯔꯤ ꯆꯥꯛ ꯊꯣꯡꯕ ꯍꯧꯒꯠ-, ꯉꯥ ꯊꯣꯡ-, ꯀꯔꯤ ꯉꯥꯡꯉꯤꯅꯣ ꯑꯩ? ꯉꯥ ꯊꯣꯡꯒꯠꯈꯔꯦ ꯍꯤꯟꯖꯥꯡ꯫ ꯑꯩꯒꯤꯗꯨꯒꯗꯤ ꯀꯅꯥ ꯅꯝꯕꯤꯗꯣꯔꯤ? ꯅꯪ ꯃꯣꯕꯥꯏꯜ ꯀꯗꯥꯏꯅꯣ? ꯃꯥꯏ ꯃꯣꯕꯥꯏꯜꯗ ꯁꯨꯝ ꯑꯃ ꯍꯤꯟꯖꯥꯡ ꯀꯟꯅ ꯑꯣꯠꯆꯔꯤ꯫ ꯍꯤꯟꯖꯥꯡꯁꯦ ꯐꯖꯔꯕ ꯈꯔ ꯌꯦꯡꯖꯔꯤ꯫ ꯗ꯭ꯔꯦꯁꯁꯤꯒ ꯌꯦꯡꯉꯨ꯫ ꯄꯨꯔꯥ ꯐ꯭ꯔꯣꯛ ꯐꯖꯕꯤꯒ ꯁꯦꯠꯂꯦ꯫ ꯑꯩꯈꯣꯏ ꯃꯣꯗꯔꯟ ꯀꯨꯛꯅꯤꯁꯦ꯫ ꯅ꯭ꯌꯨ ꯕꯍꯨ꯫ ꯍꯧꯖꯤꯛꯀꯥꯟꯒꯤ ꯕꯍꯨꯅꯤ꯫ ꯐ꯭ꯔꯣꯛ ꯁꯦꯠꯂꯒ, ꯀꯩ ꯍꯥꯏ? ꯆꯥꯛ ꯊꯣꯡꯕꯤ, ꯉꯥ ꯊꯣꯡꯕꯤ꯫ ꯎꯔꯦꯗꯅ ꯁꯦ? ꯍꯤꯟꯖꯥꯡ ꯃꯆꯨꯁꯦ ꯌꯦꯡꯉꯨ ꯃꯌꯥꯝ, ꯑꯩꯅ ꯊꯣꯡꯖꯕꯅꯦꯁꯦ꯫ ꯃꯧ ꯑꯣꯏ ꯌꯥꯔꯗ꯭ꯔꯥ ꯌꯦꯡꯉꯨ꯫ ꯑꯩꯅ ꯃꯇꯦꯛꯇ ꯃꯅꯥ ꯂꯧꯔꯤꯕ꯫ ꯐꯖꯅ ꯕꯗꯥꯝ ꯉꯧꯗꯣꯔꯦ꯫ ꯀꯨꯞꯁꯜꯂꯒꯦ, ꯀꯨꯞꯁꯟꯖꯔꯒꯦ ꯃꯌꯥꯝ꯫ ꯀꯨꯞꯁꯟꯕꯤꯔꯣ꯫ ꯁꯤꯅ ꯀꯩ ꯊꯝꯍꯧꯔꯤꯕ? ꯁꯤꯁꯦ ꯃꯆꯤꯗ ꯆꯥꯗꯣꯏꯅꯤꯅ꯫ ꯁꯤ ꯐꯖꯔꯦ, ꯆꯤꯀꯟ ꯊꯣꯡꯕꯁꯦ꯫ ꯁꯤꯒ ꯆꯤꯀꯟ ꯊꯣꯡꯕ ꯂꯩꯔꯦ꯫ ꯂꯥꯛꯑꯦ꯫ ꯁꯦ ꯀꯩ ꯄꯣꯠ ꯄꯨꯔꯛꯏꯅꯣ? ꯃꯌꯥꯝꯁꯤꯒ ꯑꯈꯥꯕ ꯉꯧꯕ꯫ ꯍꯤꯟꯖꯥꯡꯁꯨ ꯂꯣꯏꯔꯛꯇꯣꯔꯦ꯫ ꯆꯦꯁꯦ ꯈꯔ ꯊꯦꯡꯉꯦ ꯃꯥ ꯂꯥꯛꯄꯕꯅꯤꯅ꯫ ꯁꯥꯕ꯭ꯔꯥ ꯀꯩꯅꯣ ꯉꯁꯤ ꯅꯨꯡꯁꯥꯁꯦ꯫ ꯁꯤ ꯑꯉꯥꯡꯁꯦ ꯌꯦꯡꯉꯨꯁꯦ, ꯍꯨꯃꯥꯡ ꯊꯣꯛꯇꯕꯤ ꯑꯉꯥꯡ, ꯍꯨꯃꯥꯡ ꯊꯣꯛꯇꯕꯤ꯫ ꯁꯪꯒꯣꯏꯗ ꯈꯥꯡꯗ꯫ ꯉꯁꯤ ꯖꯨꯟ ꯖꯨꯂꯥꯏꯗ ꯂꯨꯍꯣꯡꯒꯗꯕ ꯑꯉꯥꯡꯅꯤ, ꯅꯨꯡꯉꯥꯏꯅ ꯂꯨꯍꯣꯡꯒꯗꯕ꯫ ꯁꯪꯒꯣꯏꯗ ꯈꯥꯡꯗ ꯉꯧꯔꯁꯤ꯫ ꯑꯩ ꯑꯣꯂꯥꯡ ꯊꯥ ꯂꯨꯍꯣꯡꯒꯅꯤ꯫ ꯅꯪ ꯑꯣꯂꯥꯡ ꯊꯥ ꯂꯨꯍꯣꯡꯕ ꯀꯅꯥꯝ ꯂꯥꯛꯑꯔꯣꯏ꯫ ꯅꯆꯦ ꯑꯩꯈꯣꯏꯗꯤ, ꯑꯩꯈꯣꯏ ꯍꯨꯃꯥꯡꯒ ꯂꯣꯏ ꯂꯨꯞꯄꯅꯦꯕ ꯑꯣꯂꯥꯡ ꯊꯥ ꯂꯨꯍꯣꯡꯉꯗꯤ꯫ ꯅꯅꯦꯝꯕꯣꯛ ꯑꯩ ꯂꯩꯒꯦ꯫ ꯑꯗꯨ ꯌꯥꯕ꯭ꯔꯥꯕ? ꯁꯤ ꯄꯥꯏꯌꯨ, ꯃꯣꯕꯥꯏꯜꯁꯦ ꯄꯥꯏꯌꯨ꯫ ꯅꯝꯃꯣ꯫ ꯐꯨꯒꯦ ꯑꯩ, ꯑꯩꯒꯤ ꯃꯧꯁꯦ꯫ ꯐꯨꯔꯨ ꯆꯣ, ꯐꯨꯔꯨ ꯆꯣ꯫ ꯑꯩꯅ ꯍꯥꯏꯗ꯭ꯔꯣ? ꯁꯤꯒꯨꯝꯕ ꯁꯦꯠꯀꯅꯨ ꯍꯥꯏꯅ꯫ ꯅꯠꯇꯦ, ꯑꯩ ꯁ꯭ꯄꯣꯟꯁꯔ ꯇꯧꯕꯩꯅꯦ꯫ ꯁꯦꯠꯂꯒ ꯂꯥꯛꯑꯣ ꯍꯥꯏ ꯌꯥꯗ꯭ꯔꯣ? ꯁ꯭ꯄꯣꯟꯁꯔ ꯇꯧꯕꯩꯅꯦ꯫ ꯍꯥꯏꯕꯗꯨꯗꯤ꯫ ꯃꯌꯥꯝ, ꯑꯩꯒꯤꯁꯦ ꯁ꯭ꯄꯣꯟꯁꯔ ꯇꯧꯕꯩꯅꯦ꯫ ꯑꯩꯅ ꯁꯦꯠꯆꯔꯤꯕ ꯐꯤꯁꯦ ꯅꯣꯡꯅꯤꯡꯗꯒꯤꯅꯦ꯫ ꯃꯌꯥꯝ ꯄꯥꯝꯃꯒꯗꯤ ꯂꯩꯕꯤꯌꯣ꯫ ꯂꯣꯏ ꯐꯪꯒꯅꯤ꯫ ꯐꯖꯗ꯭ꯔꯥ ꯑꯩ ꯁꯦꯠꯂꯤꯁꯦ? ꯐꯖꯔꯦ, ꯐꯖꯔꯦ꯫ ꯑꯩꯒꯤ ꯃꯧꯁꯦ ꯁꯤ ꯃꯑꯣꯡ ꯇꯥꯔꯕ ꯌꯦꯡꯉꯨ꯫ ꯃꯅꯦꯝ ꯀꯆꯥ ꯇꯧꯔꯦ꯫ ꯄꯤꯆ ꯀꯂꯔꯒꯤ ꯆꯦꯜꯂꯦꯕ꯫ ꯁꯦ ꯈꯥꯏꯔꯣ꯫ ꯁꯤꯗꯅ ꯆꯥꯛ ꯂꯩꯔꯦ, ꯍꯧꯖꯤꯛ ꯆꯥꯛ ꯆꯥꯔꯅꯤ ꯑꯩꯈꯣꯏ꯫ ꯉꯥꯁꯨ ꯆꯥꯔꯣꯏ꯫ ꯍꯨ ꯆꯥꯔꯣꯏ, ꯍꯨ꯫ ꯑꯩꯈꯣꯏ ꯁꯛꯁꯦ ꯍꯨ ꯃꯥꯟꯕꯅꯦꯕ꯫ ꯍꯨ ꯑꯣꯏꯗꯕꯁꯨ ꯌꯥꯗꯦ ꯍꯧꯖꯤꯛ ꯃꯇꯝꯗ꯫ ꯃꯌꯥꯝꯁꯤꯅ, ꯃꯌꯥꯝꯁꯤꯅ꯫ ꯆꯨꯝꯃꯤꯅꯦ꯫ ꯃꯥꯅ ꯍꯥꯏꯔꯝꯃꯦ ꯑꯃ ꯃꯦꯁꯦꯖꯇ, "ꯍꯨ ꯑꯣꯏꯅ ꯆꯥꯔꯁꯦ", ꯑꯩꯗꯣ ꯅꯣꯛꯅꯤꯡ꯫ ꯆꯥꯒꯦ꯫ ꯑꯣꯈꯥꯏꯔꯛꯀꯦ ꯉꯥꯏꯈꯣ꯫ ꯃꯦꯃꯣꯔꯤꯅꯤ꯫ ꯂꯧꯔꯕꯣ? ꯏꯆꯦ, ꯀꯩꯅꯣꯝ ꯍꯥꯏꯒꯦꯀꯣ꯫ ꯑꯩꯈꯣꯏ ꯀꯁꯥꯔꯁꯤꯗ ꯑꯥꯏꯂꯦꯅꯔ ꯇꯥꯡꯉꯤꯁꯦ꯫ ꯑꯗꯨ ꯃꯥꯁꯤꯅ ꯑꯝꯇ ꯎꯏꯁꯜꯂꯨ ꯌꯦꯡꯒꯦ꯫ ꯎꯏꯁꯜꯂꯨ ꯑꯝꯇ꯫ ꯄꯥꯡꯊꯣꯔꯛꯎ ꯌꯦꯡꯒꯦ꯫ ꯋꯥꯎ! ꯑꯥꯏꯂꯦꯅꯔ ꯇꯥꯡꯍꯜꯂꯤꯁꯦ ꯃꯣꯏꯒꯨꯝꯕ ꯈꯔꯅ ꯑꯣꯏ ꯂꯩꯔꯝꯃꯦ, ꯅꯠꯇ꯭ꯔꯥ ꯏꯆꯦ? ꯄꯩꯁꯥ ꯇꯤꯡꯗꯕꯤꯅꯦ ꯇꯨ꯫ ꯃꯩꯇꯤ ꯐꯖꯩ ꯏꯆꯦ ꯃꯦꯝꯃꯁꯦ꯫ ꯑꯇꯩ ꯑꯇꯩ ꯐꯖꯗ꯭ꯔꯁꯨ꯫ ꯍꯨ ꯆꯥꯕꯩꯅꯤ ꯃꯌꯥꯝ꯫ ꯃꯌꯥꯝꯁꯨ ꯍꯨ ꯆꯥꯕꯤꯌꯨ ꯚꯥꯏ꯫ ꯍꯨ ꯆꯥꯕꯤꯌꯣ ꯇꯣꯏ ꯇꯣꯏꯅ꯫ ꯃꯁꯥ ꯇꯨꯖꯕꯅꯦ ꯑꯩ ꯐ꯭ꯔꯣꯛꯁꯦ꯫ ꯈꯨꯠ ꯍꯩꯕꯤꯅꯤ꯫ ꯃꯥ, ꯕꯥꯀꯦꯠ ꯑꯝꯇꯪ ꯄꯨꯊꯣꯔꯛꯑꯣ, ꯃꯊꯛꯇ ꯁ꯭ꯇꯤꯜ ꯕꯥꯔꯇꯤꯟ꯫ ꯁ꯭ꯇꯤꯜ ꯕꯥꯔꯇꯤꯟ꯫ ꯅꯦꯛꯁ ꯁꯤꯖꯟꯗ ꯃꯥ ꯊꯥꯖꯗꯧꯔꯕꯅꯤ꯫ ꯏꯆꯦꯒꯤ ꯀꯩꯝ ꯋꯥꯠꯇꯦ, ꯃꯦꯀꯞ ꯇꯧꯊꯣꯛꯇꯣꯔꯤ ꯄꯣꯂꯣꯏ ꯁꯨꯠꯇ꯫ ꯅꯠꯇ꯭ꯔꯥ? ꯑꯩꯈꯣꯏ ꯆꯥꯛ ꯆꯥꯔꯦ, ꯁꯤ ꯆꯥ ꯂꯩꯔꯁꯦ ꯍꯥꯏꯔꯣ? ꯁꯤ ꯑꯝꯇ ꯍꯥꯞꯆꯤꯟꯒꯦ꯫ ꯁꯨꯝ ꯆꯥ ꯂꯩꯅ ꯐꯣꯟ ꯉꯥꯡ ꯂꯩꯅ ꯅꯪ ꯀꯩꯗꯧꯔꯤꯕ? ꯃꯥ ꯊꯥꯡꯒꯠꯉꯩ ꯊꯥꯡꯒꯠꯈ꯭ꯔꯒ ꯃꯥ ꯆꯥ ꯂꯩꯔꯝꯃꯤꯁꯦ ꯌꯦꯡꯉꯨ꯫ ꯁꯤ ꯀꯩ ꯄꯣꯠꯅꯣ? ꯃꯣꯁꯣꯝꯅꯤ꯫ ꯆꯥ ꯌꯥꯕ꯭ꯔꯣ ꯁꯦ? ꯆꯥꯏ꯫ ꯃꯀꯨꯁꯨ? ꯍꯥꯎꯕꯅꯦ꯫ ꯊꯨꯝꯕ꯭ꯔꯣ? ꯆꯥꯒꯦ꯫ ꯄꯨꯅꯤꯌꯥꯅ ꯆꯥꯛ ꯊꯤꯈꯔꯦ꯫ ꯌꯦꯟꯁꯦ ꯌꯥꯝ ꯂꯤꯛꯃꯜꯂꯤꯗ꯫ ꯀꯩꯅꯣ, ꯁꯤ ꯌꯦꯟ ꯅꯠꯇꯦ, ꯉꯥ꯫ ꯑꯩꯈꯣꯏꯒꯤ ꯉꯥ ꯊꯣꯡꯕꯁꯦ ꯍꯦꯟꯅ ꯍꯥꯎꯅꯤ꯫ ꯄꯤꯖꯔꯣꯏꯌꯦ꯫ ꯉꯥ ꯄꯤꯖꯔꯣꯏ ꯀꯅꯥꯝꯇ꯫ ꯀꯥꯏꯗꯩꯅꯣ? ꯅꯪ ꯂꯧꯔꯛꯀꯅꯨ ꯌꯥꯝꯅ꯫ ꯃꯌꯥꯝ ꯂꯩꯔꯦ, ꯆꯤꯀꯦꯟ꯫ ꯑꯁꯤꯗꯤ ꯑꯩꯈꯣꯏ ꯆꯥꯔꯣꯏ꯫ ꯑꯩꯈꯣꯏꯒꯤ ꯁꯤꯒ ꯉꯥ ꯂꯩꯔꯦ꯫ ꯃꯣꯏ ꯃꯆꯨꯗꯤ ꯁꯂꯥꯗ ꯄꯨꯊꯣꯔꯛꯑꯣꯅꯦ꯫ ꯐ꯭ꯔꯤꯖꯇ ꯂꯩ, ꯑꯩ ꯄꯨꯊꯣꯔꯛꯀꯦ꯫ ꯅꯪ ꯁꯨꯗꯣꯏꯔ ꯃꯅꯨꯡꯅꯦ? ꯁꯨꯗꯣꯏꯅꯦ, ꯑꯩꯅ ꯄꯤꯒꯅꯤ ꯃꯥꯒ꯫ ꯍꯥꯞꯄꯤꯈ꯭ꯔꯣ ꯃꯣꯏꯁꯨ ꯃꯇꯨꯡ ꯏꯟꯅ꯫ ꯉꯥꯔꯦꯟꯈꯥ ꯉꯧꯕꯤꯒ ꯌꯥꯎꯕ꯭ꯔꯣꯕ? ꯁꯦ, ꯉꯥ ꯂꯨꯄꯥ ꯀꯌꯥ ꯄꯤꯕ? ꯂꯣꯏꯔꯒ ꯆꯥꯒꯦ꯫ ꯍꯣꯏ, ꯂꯣꯏꯔꯒꯗꯤ ꯐꯪꯉꯣꯏ꯫ ꯍꯥꯎꯋꯦ, ꯍꯥꯎꯋꯦ꯫ ꯉꯥꯁꯦ ꯍꯥꯎꯋꯦ ꯌꯥꯝ꯫ ꯆꯥꯛꯇꯤ ꯊꯣꯡꯉꯤꯔꯥ? ꯁꯤꯗ ꯂꯩꯔꯦ ꯑꯩꯒꯤ ꯆꯥꯛ ꯆꯥꯕ ꯍꯧꯔꯒꯦ ꯍꯧꯖꯤꯛ꯫ ꯃꯈꯨꯝꯁꯦ ꯍꯥꯞꯄꯛꯀꯦ꯫ ꯍꯥꯞꯄꯤꯈ꯭ꯔꯕ ꯃꯣꯏ ꯂꯣꯏꯅ ꯑꯃꯨꯛ? ꯏꯂꯥꯏꯖꯒꯤ ꯂꯥꯏꯚ ꯊꯥꯔꯤꯗꯣ ꯑꯩꯈꯣꯏ ꯃꯌꯥꯝ ꯌꯦꯡꯅꯔꯤꯁꯦ ꯌꯦꯡꯉꯨ꯫ ꯁꯤꯒꯁꯨ ꯑꯃ ꯂꯥꯏꯚ ꯌꯦꯡꯉꯤꯁꯦ ꯌꯦꯡꯉꯨ꯫ ꯍꯧꯖꯤꯛ ꯁꯤꯒꯁꯨ ꯑꯃ ꯌꯦꯡꯉꯤ, ꯂꯥꯏꯚ ꯊꯥꯔꯤꯁꯦ ꯌꯦꯡꯉꯨ꯫ ꯌꯦꯡꯉꯤꯔ ꯅꯪꯁꯨ? ꯃꯥꯁꯨ ꯌꯦꯡꯉꯤꯁꯦ ꯌꯦꯡꯉꯨ ꯇꯨ꯫ ꯁꯣꯝꯗꯁꯨ ꯌꯦꯡꯉꯤ, ꯁꯣꯝꯗꯁꯨ ꯌꯦꯡꯉꯤ ꯇꯨ ꯂꯥꯏꯚꯁꯦ꯫ ꯑꯃꯁꯨ ꯌꯦꯡꯉꯤ ꯇꯨ꯫ ꯑꯃꯁꯨ ꯌꯦꯡꯉꯤ꯫ ꯑꯃꯁꯨ ꯌꯦꯡꯉꯤ, ꯂꯣꯏꯔꯦ꯫ ꯃꯥꯅ ꯁꯤꯗ ꯂꯥꯏꯚ ꯊꯥꯔꯤꯕ, ꯑꯩꯈꯣꯏꯅ ꯁꯤꯗ ꯇꯨꯝꯕꯥꯗ ꯂꯣꯏ ꯌꯦꯡꯅꯔꯤꯁꯦ ꯌꯦꯡꯉꯨꯁꯦ꯫ ꯂꯥꯏꯚ ꯌꯦꯡꯉꯤ ꯃꯌꯥꯝꯁꯦ ꯌꯦꯡꯉꯨ꯫ ꯁꯨꯅꯤꯇꯥꯒꯤ ꯑꯕꯣꯏ, ꯑꯕꯣꯏ꯫ ꯂꯣꯏꯔꯦꯗꯅ ꯁꯤꯗꯤ꯫ ꯂꯥꯏꯚ ꯃꯌꯥꯝ꯫ ꯁꯤꯗ ꯔꯤꯌꯦꯜ ꯑꯩꯒꯤꯁꯨ ꯊꯑꯣꯏꯅ ꯌꯥꯝ ꯈꯜꯂꯤꯉꯣ꯫ ꯑꯩꯈꯣꯏ ꯇꯨꯀꯣꯒꯤ ꯃꯧꯁꯦ ꯑꯩꯈꯣꯏ ꯐꯖꯗ꯭ꯔꯣ? ꯀꯦꯕ ꯂꯣꯏꯔꯦ, ꯍꯧꯖꯤꯛ ꯀꯣꯏꯕ ꯆꯠꯂꯨꯔꯅꯤ꯫ ꯁꯤꯗ ꯂꯣꯏꯔꯦ ꯃꯌꯥꯝ꯫ ꯀꯦꯕ ꯂꯣꯏꯅꯈꯔꯦ꯫ ꯍꯣꯡꯈ꯭ꯔꯦ ꯇꯨꯀꯣ꯫ ꯇꯨꯀꯣꯗꯩ ꯀꯥꯏ ꯆꯠꯈ꯭ꯔꯦ? ꯇꯨꯀꯣꯗꯒꯤ ꯁꯤꯡꯖꯦꯕꯣꯟ ꯂꯥꯛꯑꯦ꯫ ꯇꯨꯀꯣꯗꯩ ꯁꯤꯡꯖꯦꯕꯣꯟ ꯂꯥꯛꯑꯦ꯫ ꯍꯜꯂꯛꯄꯤ ꯑꯣꯏꯔꯦ ꯍꯧꯖꯤꯛ꯫ ꯆ꯭ꯋꯤꯡꯒꯝꯁꯦ ꯕꯁ ꯅꯥ ꯏꯝꯄꯣꯁꯤꯕꯜ꯫ ꯅꯥ ꯏꯝꯄꯣꯁꯤꯕꯜ꯫ ꯆ꯭ꯋꯤꯡꯒꯝ꯫ ꯆ꯭ꯋꯤꯡꯒꯝ ꯁꯔꯁꯦ ꯕꯁ ꯅꯥ ꯌꯥꯝ ꯏꯝꯄꯣꯁꯤꯕꯜ꯫ ꯃꯣꯏꯅꯤꯅꯦ ꯀꯩꯅꯣꯒꯤꯗꯣ꯫ ꯃꯌꯥꯝ, ꯑꯩꯈꯣꯏ ꯍꯧꯖꯤꯛ ꯑꯃꯨꯛ ꯀꯣꯏꯕ ꯑꯃꯨꯛ ꯆꯠꯂꯤꯅꯦꯕ꯫ ꯑꯩ ꯂꯣꯏꯔꯦ, ꯒꯥꯔꯤ ꯊꯧꯕ ꯆꯠꯄꯁꯦ ꯌꯦꯡ ꯌꯥꯗ꯭ꯔꯦ꯫ ꯍꯧꯖꯤꯛ ꯃꯣꯏ ꯀꯌꯥꯝ, ꯑꯩꯈꯣꯏ ꯁꯤꯗ ꯉꯥꯏ ꯂꯩꯔꯤꯕ ꯑꯩꯒ ꯑꯁꯥꯒ꯫ ꯃꯣꯏ ꯀꯌꯥꯝ ꯂꯥꯛꯇ꯭ꯔꯤ, ꯑꯗꯨꯝ ꯃꯣꯏ ꯉꯥꯏ ꯂꯩꯔꯤꯕ꯫ ꯄꯥꯡꯍꯟ ꯃꯥꯟꯗ꯭ꯔꯦ ꯌꯦꯡꯉꯣ ꯑꯩ ꯁꯛꯁꯦ ꯃꯨꯗꯅꯕꯩꯅꯦ꯫ Tall buildings as the chemicals, they take us higher. The night's young, it has just begun as she puts her hand in mine. We wanna chase the night, wanna dance to the light, pull the stars from the sky, just two hearts running wild. Never sleep, never stop. As we shout from the top, we're gonna, we're gonna be two hearts running wild. Now the morning is the afternoon. We lay awake in bed. So loud as the hours pass. We're gonna do it all. Last makeup class. Last makeup ꯀ꯭ꯂꯥꯁꯀꯤ ꯑꯣꯖꯥꯅ ꯄꯨꯕꯤꯔꯛꯄꯅꯤ, ꯅꯨꯡꯁꯤꯕꯤꯅ꯫ ꯁꯤꯒ ꯂꯩꯔꯦ꯫ ꯁꯤꯒ ꯂꯩꯔꯦ ꯑꯩꯈꯣꯏ ꯑꯣꯖꯥ꯫ ꯅꯨꯄꯥ ꯑꯅꯤ ꯈꯨꯝ ꯀꯟꯅ ꯂꯥꯛꯄꯗ ꯃꯥ ꯎꯁꯨ ꯎꯖꯄꯣꯠꯇꯦ ꯃꯥ ꯃꯤꯗꯣꯀꯣ꯫ ꯑꯩꯈꯣꯏ ꯋꯥ ꯇꯥꯔꯒ꯫ ꯀꯩꯝꯇ ꯈꯪꯄꯣꯠꯇꯦ ꯃꯤ, ꯅꯣꯏꯅ ꯉꯥꯡꯅꯩꯗꯨꯁꯨ ꯃꯥ ꯀꯩꯅꯣ ꯇꯥꯍꯧ ꯄꯣꯟꯇꯦ, ꯀꯩꯝ ꯍꯥꯏꯅꯤꯀꯣ꯫ ꯑꯩꯕꯨ ꯌꯨꯝ ꯆꯠꯍꯧꯕꯅ ꯐꯔꯦ꯫ ꯑꯩꯈꯣꯏ ꯑꯣꯖꯥꯅ ꯄꯤꯕꯤꯔꯛꯄ ꯀꯦꯛꯅꯤꯁꯦ꯫ Last makeup class. ꯈꯣꯡꯕꯤꯒꯁꯦ ꯎꯈꯤꯅꯦ ꯑꯃꯨꯛ꯫ ꯍꯦꯟꯊꯣꯏ ꯂꯥꯛꯑꯣ꯫ ꯍꯜꯂꯣ꯫ ꯂꯥꯛꯑꯣ, ꯂꯥꯛꯑꯣ, ꯀꯦꯛ ꯀꯛꯑꯁꯤ, ꯊꯦꯡꯕꯅ꯫ ꯑꯣ꯫ ꯇꯥꯗꯦ, ꯇꯥꯕꯗꯣ ꯈꯔ ꯀꯩꯅꯣ ꯇꯧꯋꯦ꯫ ꯅꯤꯈꯥꯏꯅꯦ, ꯄꯥꯏꯈꯠꯂꯛꯇꯅ꯫ ꯍꯥꯡꯗꯣꯛꯑꯕꯅꯦ꯫ ꯂꯦꯞꯄꯅꯦ ꯄꯥꯏꯈꯠꯂꯛꯑꯅꯤ꯫ ꯁꯤꯒ ꯍꯥꯏꯌꯨꯔꯣ, ꯁꯤꯒ ꯍꯥꯏꯌꯨ ꯍꯥꯏꯔꯣ? ꯁꯤꯕ ꯀꯦꯛꯁꯦ ꯄꯥꯏꯕꯗ꯫ ꯁꯤꯒ ꯍꯥꯏꯊꯔꯒꯦ꯫ ꯀꯩꯗꯧꯔꯤꯒꯦ? ꯃꯊꯪ ꯃꯊꯪ ꯀꯣꯠꯇꯣꯏꯔꯣ? ꯀꯣꯠꯇꯣꯏꯅꯦ꯫ ꯀꯩ ꯍꯥꯏꯗꯣꯔꯤꯅꯤ? ꯇꯜꯂꯦ꯫ ꯒ꯭ꯂꯥꯁ ꯑꯃ ꯄꯥꯏꯔ ꯑꯗꯨꯒ ꯁꯨꯃꯥꯏꯅ ꯈꯣꯠꯂꯁꯤ꯫ ꯃꯈꯨꯠꯇꯤ ꯚꯤꯗꯤꯑꯣ ꯅꯝꯃꯤꯗꯣ ꯀꯩꯗꯧꯕꯩꯅꯣ ꯃꯣꯏ? ꯃꯤ ꯅꯦꯆꯔꯒꯤ ꯚꯤꯗꯤꯑꯣ ꯉꯁꯥꯏꯗꯤ ꯃꯤꯗꯤ ꯅꯝ ꯃꯣꯏ ꯑꯣꯟꯁꯤꯜꯂꯒ ꯅꯦꯆꯔ ꯉꯁꯥꯏ꯫ ꯂꯣꯏꯔꯦ ꯁꯛꯁꯤꯗꯤ꯫ ꯃꯌꯥꯝ ꯑꯩꯈꯣꯏ ꯍꯧꯖꯤꯛ ꯆꯥꯕ ꯊꯛꯄ ꯂꯣꯏꯔꯦ꯫ ꯐꯣꯇꯣ ꯀꯥꯞꯄꯒꯤ ꯁꯛꯁꯤꯗꯤ ꯌꯥꯗ꯭ꯔꯦ꯫ ꯐꯣꯇꯣ ꯀꯥꯞꯄꯒꯤ ꯁꯛ ꯌꯥꯗ꯭ꯔꯦ꯫ ꯃꯣꯏ ꯑꯥꯗ ꯀꯨꯝꯃꯒ ꯍꯪꯕꯤ꯫ ꯅꯪ ꯇꯧꯔꯣꯅ꯫ ꯖꯨꯒꯥꯔꯣ ꯅꯪ ꯇꯧꯔꯣꯅ꯫ ꯂꯩꯗꯅ ꯇꯧꯔꯤ꯫ ꯇꯥꯏꯃꯔ ꯊꯝꯃꯤꯔꯣ? ꯇꯥꯏꯃꯔ ꯊꯝꯁꯤꯜꯂ꯫ ꯂꯥꯛꯑꯣ ꯁꯤꯗ ꯅꯣꯏ ꯉꯥꯏꯍꯥꯛꯇꯪ ꯉꯥꯏꯈꯣ꯫ ꯑꯩꯈꯣꯏ ꯐꯣꯟ ꯁ꯭ꯇꯦꯟꯁꯦ ꯅꯩꯔꯦ, ꯑꯩꯈꯣꯏ ꯐꯣꯟ ꯁ꯭ꯇꯦꯟꯁꯦ꯫ ꯑꯩꯗꯤ ꯐꯨꯜ ꯇꯧꯅ ꯀꯦꯃꯦꯔꯥꯗꯣ ꯅꯠꯇ꯭ꯔꯗꯤ ꯎꯔꯔꯣꯏ꯫ ꯐꯣꯟ ꯁ꯭ꯇꯦꯟꯁꯦ ꯌꯦꯡꯉꯨ꯫ ꯀꯥꯏ ꯊꯝꯃꯤ ꯌꯦꯡꯉꯨ꯫ ꯀꯦꯒꯦ ꯄꯥꯝꯕꯤꯗꯅꯤ ꯊꯝꯃꯤꯁꯦ꯫ ꯕꯦꯒ ꯂꯣꯏ ꯊꯝꯍꯧꯋꯤ ꯃꯥꯅꯦ ꯁꯣꯝꯗ꯫ ꯂꯥꯞꯅ ꯂꯦꯞꯁꯤ, ꯂꯥꯞ꯫ ꯑꯣ꯫ ꯁꯤꯔꯦ, ꯁꯤꯔꯦ, ꯁꯥꯕꯅ꯫ ꯁꯥꯕꯅ ꯁꯤꯔꯦ꯫ ꯑꯩꯈꯣꯏ ꯐꯣꯇꯣ ꯀꯥꯞꯄꯤꯔꯦ ꯍꯥꯏꯕꯨ ꯁꯛꯀ ꯂꯣꯏꯅ ꯑꯩꯒꯤ ꯃꯌꯦꯡ ꯇꯥꯔꯦ, ꯁꯛꯀ ꯈꯦꯠꯅꯗ꯭ꯔꯤꯁꯦ ꯃꯌꯥꯝꯁꯦ꯫ ꯇꯧꯔꯤꯁꯦ ꯌꯦꯡꯉꯨꯁꯦ꯫ ꯐꯣꯇꯣ ꯀꯥꯞꯅꯔꯤ, ꯚꯤꯗꯤꯑꯣ ꯂꯧꯅꯔꯤ ꯑꯣꯖꯥꯒ꯫ ꯁꯤꯗꯅꯦ ꯃꯌꯥꯝ꯫ ꯃꯁꯤꯅ ꯕꯦꯝꯃ꯫ ꯂꯥꯛꯑꯣ, ꯂꯥꯛꯑꯣ, ꯍꯜꯂꯁꯤ ꯂꯥꯛꯑꯣ꯫ ꯑꯩꯈꯣꯏ ꯂꯣꯏꯔꯦ ꯃꯌꯥꯝ, ꯍꯧꯖꯤꯛ ꯍꯜꯂꯅꯤ꯫ ꯂꯣꯏꯔꯦ, ꯑꯩ ꯁꯛꯁꯦ ꯌꯦꯡ ꯌꯥꯗ꯭ꯔꯦ꯫ ꯐꯖꯕꯅ ꯃꯐꯝꯁꯤꯁꯨ꯫ ꯂꯥꯛꯑꯣ, ꯍꯣꯏ, ꯌꯥꯔꯦꯍꯦ, ꯆꯠꯁꯤ꯫ ꯃꯌꯥꯝ, ꯉꯁꯤꯒꯤ ꯚꯤꯗꯤꯑꯣꯁꯦ ꯁꯤꯗ ꯁꯨꯝ ꯂꯣꯏꯁꯤꯜꯂꯒꯦ꯫ ꯃꯌꯥꯝ ꯚꯤꯗꯤꯑꯣꯁꯤ ꯅꯨꯡꯉꯥꯏꯔꯗꯤ ꯂꯥꯏꯛ, ꯀꯃꯦꯟ, ꯁꯕꯁꯀ꯭ꯔꯥꯏꯕ ꯇꯧꯁꯟꯕꯤꯔꯝꯃꯣ ꯃꯌꯥꯝ꯫ ꯕꯥꯏ ꯕꯥꯏ꯫